ꯃꯅꯤꯄꯨꯔꯤ ꯁꯥꯍꯤꯇ꯭ꯌ ꯄꯔꯤꯁꯗꯅ ꯑꯋꯥꯕ ꯐꯣꯡꯗꯣꯛꯈ꯭ꯔꯦ꯫ ꯃꯅꯤꯄꯨꯔꯤ ꯁꯥꯍꯤꯇ꯭ꯌ ꯄꯔꯤꯁꯗ ꯏꯝꯐꯥꯜꯒꯤ ꯀꯨꯝꯖꯥ 2022 ꯑꯃꯗꯤ 2025ꯗ ꯄꯥꯡꯊꯣꯛꯈꯤꯕ 87 ꯑꯃꯁꯨꯡ 90ꯁꯨꯕ ꯆꯍꯤꯒꯤ ꯃꯤꯐꯝꯗ ꯅꯥꯇ꯭ꯌ ꯚꯨꯁꯟ, ꯁ꯭ꯇꯦꯖ ꯗ꯭ꯔꯃꯥ ꯑꯃꯗꯤ ꯂꯃꯥꯕꯝ ꯖꯥꯗꯨꯃꯅꯤ ꯅꯤꯡꯁꯤꯡ ꯁꯦꯜꯒꯤ ꯃꯅꯥ ꯄꯤꯗꯨꯅ ꯏꯀꯥꯏ ꯈꯨꯝꯅꯈ꯭ꯔꯕ ꯂꯝꯗꯝꯁꯤꯒꯤ ꯁꯛꯅꯥꯏꯔꯕ ꯗ꯭ꯔꯃꯥꯒꯤ ꯄ꯭ꯂꯦꯔꯥꯏꯠ, ꯗꯤꯔꯦꯛꯇꯔ ꯋꯥꯔꯣꯛꯄꯝ ꯀꯥꯃꯅꯤꯅ ꯃꯁꯥꯒꯤ ꯑꯅꯥꯕ ꯑꯃꯗꯒꯤ ꯊꯥ ꯑꯁꯤꯒꯤ 21ꯗ ꯎꯔꯤꯄꯣꯛ ꯈꯨꯃꯟꯗꯦꯝ ꯂꯩꯀꯥꯏꯗ ꯂꯩꯕ ꯃꯁꯥꯒꯤ ꯃꯌꯨꯝꯗ ꯂꯩꯈꯤꯗꯕꯗ ꯉꯁꯤ ꯄꯔꯤꯁꯗ ꯑꯁꯤꯒꯤ ꯑꯣꯐꯤꯁꯇ ꯂꯣꯡꯖꯝ ꯖꯣꯏꯆꯟꯗ꯭ꯔꯅ ꯃꯌꯥꯏ ꯇꯥꯡꯕ ꯂꯧꯗꯨꯅ ꯑꯋꯥꯕ ꯐꯣꯡꯗꯣꯛꯄꯒꯤ ꯃꯤꯐꯝ ꯑꯃ ꯄꯥꯡꯊꯣꯛꯈ꯭ꯔꯦ ꯍꯥꯏꯅ ꯄꯔꯤꯁꯗ ꯑꯁꯤꯒꯤ ꯄ꯭ꯔꯁꯤꯗꯦꯟꯠ ꯂꯣꯡꯖꯝ ꯖꯣꯏꯆꯟꯗ꯭ꯔꯒꯤ ꯆꯦꯔꯣꯜ ꯑꯃꯅ ꯐꯣꯡꯗꯣꯔꯛꯂꯤ꯫ ꯃꯤꯐꯝꯁꯤꯗ ꯂꯩꯈꯤꯗ꯭ꯔꯕꯒꯤ ꯊꯋꯥꯏꯅ ꯂꯩꯕꯥꯛꯇ ꯏꯪꯅ ꯆꯤꯛꯅ ꯂꯩꯔꯨꯅꯕꯒꯤꯗꯃꯛ ꯇꯥꯏꯕꯪ ꯃꯄꯨꯒꯤ ꯃꯐꯝꯗ ꯃꯤꯅꯤꯠ 2 ꯇꯨꯃꯤꯟꯅ ꯂꯦꯞꯇꯨꯅ ꯊꯧꯅꯤꯈꯤ ꯑꯃꯁꯨꯡ ꯃꯍꯥꯛꯀꯤ ꯏꯃꯨꯡ ꯃꯅꯨꯡꯒꯤ ꯑꯋꯥꯕꯗꯁꯨ ꯁꯔꯨꯛ ꯌꯥꯈꯤ꯫ ꯂꯩꯈꯤꯗ꯭ꯔꯕ ꯀꯥꯃꯅꯤ ꯀꯨꯝꯖꯥ 1967ꯇ ꯒꯨꯋꯥꯍꯥꯇꯤ ꯌꯨꯅꯤꯚꯔꯁꯤꯇꯤꯗꯒꯤ BA pass ꯇꯧꯈꯤ ꯑꯃꯁꯨꯡ ꯁꯤꯂꯣꯡꯒꯤ AG ꯑꯣꯐꯤꯁꯇ ꯊꯕꯛ ꯇꯧꯔꯝꯃꯤ꯫ ꯀꯨꯝꯖꯥ 1972ꯗꯒꯤ ꯃꯍꯥꯛꯁꯤ ꯄ꯭ꯂꯦꯔꯥꯏꯠ ꯑꯃꯗꯤ ꯗꯤꯔꯦꯛꯇꯔ ꯑꯣꯏꯅ ꯂꯩꯕꯥꯛꯅ ꯈꯪꯅꯔꯛꯈꯤ ꯍꯥꯏꯔꯤ꯫ ꯑꯥꯔꯇꯤꯁꯁꯤꯡꯕꯨ ꯄꯨꯛꯅꯤꯡ ꯊꯧꯒꯠꯂꯤꯕ ꯑꯦꯋꯥꯔꯗ ꯃꯅꯤꯐꯥ꯫ ꯑꯩꯈꯣꯏ ꯃꯤꯑꯣꯏꯕꯅ ꯄꯥꯡꯊꯣꯛꯄ ꯊꯕꯛ ꯊꯧꯔꯝꯁꯤꯡꯁꯤ ꯀꯨꯞꯅ ꯌꯦꯡꯁꯤꯟꯕꯤꯕ, ꯁꯤꯡꯊꯥꯅꯕꯤꯕ, ꯄꯨꯛꯅꯤꯡ ꯊꯧꯒꯠꯄꯤꯕ ꯍꯥꯏꯕꯁꯤ ꯌꯥꯝꯅꯃꯛ ꯇꯉꯥꯏ ꯐꯗꯕꯅꯤ꯫ ꯃꯤꯑꯣꯏꯕ ꯑꯃꯅ ꯃꯁꯥꯅ ꯄꯥꯝꯖꯕ ꯍꯤꯔꯝ ꯑꯃꯗ ꯊꯋꯥꯏ ꯌꯥꯎꯅ ꯍꯣꯠꯅꯖꯔꯤꯕ ꯑꯗꯨꯒꯤ ꯃꯃꯜ ꯅꯠꯇ꯭ꯔꯒ ꯊꯥꯒꯠ ꯋꯥꯍꯩ ꯈꯔ ꯍꯥꯏꯕꯤꯗꯨꯅ ꯃꯍꯥꯛꯄꯨ ꯊꯥꯒꯠꯄꯤꯕ, ꯄꯨꯛꯅꯤꯡ ꯊꯧꯒꯠꯄꯤꯕ ꯍꯥꯏꯕꯁꯤ ꯃꯉꯣꯟꯗꯗꯤ ꯃꯃꯜ ꯅꯥꯏꯕ ꯅꯠꯇꯦ ꯍꯥꯏꯅ ꯈꯜꯂꯤ꯫ ꯃꯔꯨꯑꯣꯏꯅ ꯂꯝꯗꯝꯁꯤꯒꯤ ꯑꯥꯔꯇꯤꯁꯁꯤꯡ ꯑꯁꯤꯕꯨ ꯄꯨꯛꯅꯤꯡ ꯊꯧꯒꯠꯄꯤꯕ ꯍꯥꯏꯕꯁꯤ ꯌꯥꯝꯅ ꯃꯊꯧ ꯇꯥꯔꯤ꯫ ꯑꯥꯔꯇꯤꯁ ꯑꯃꯅ ꯄꯥꯡꯊꯣꯛꯆꯔꯤꯕ ꯃꯍꯥꯛꯀꯤ ꯊꯕꯛ ꯊꯧꯔꯝꯁꯤꯡ ꯑꯗꯨꯕꯨ ꯑꯦꯄ꯭ꯔꯤꯁꯤꯌꯦꯠ ꯇꯧꯕꯤꯕ ꯍꯥꯏꯕꯁꯤꯅ ꯃꯗꯨꯒꯤꯗꯃꯛ ꯁꯦꯜ ꯐꯪꯕꯗꯒꯤ ꯍꯦꯟꯅ ꯃꯃꯜ ꯌꯥꯝꯃꯤ ꯍꯥꯏꯅ ꯈꯪꯅꯔꯤꯕꯅꯤ꯫ ꯗ꯭ꯔꯃꯥꯒꯤ ꯂꯝꯗꯁꯨ ꯇꯣꯉꯥꯟ ꯇꯣꯉꯥꯟꯕ ꯐꯦꯁꯇꯤꯚꯦꯜ ꯑꯃꯗꯤ ꯀꯝꯄꯤꯇꯤꯁꯟꯅꯆꯤꯡꯕ ꯀꯌꯥ ꯄꯥꯡꯊꯣꯛꯇꯨꯅ ꯇꯣꯉꯥꯟ ꯇꯣꯉꯥꯟꯕ ꯑꯥꯔꯇꯤꯁꯁꯤꯡꯗ ꯑꯦꯋꯥꯔꯗ ꯀꯌꯥ ꯄꯤꯗꯨꯅ ꯂꯥꯛꯂꯤ꯫ ꯐꯤꯂꯝꯒꯤ ꯑꯣꯏꯅꯁꯨ ꯃꯥꯂꯦꯝꯒꯤ ꯊꯥꯛꯇ ꯃꯃꯤꯡ ꯂꯩꯔꯕ ꯑꯦꯋꯥꯔꯗ ꯀꯌꯥ ꯑꯃ ꯄꯤꯗꯨꯅ ꯑꯦꯛꯇꯔꯁꯤꯡꯗ ꯏꯀꯥꯏ ꯈꯨꯝꯅꯕ ꯎꯠꯇꯨꯅ ꯂꯥꯛꯂꯤ꯫ ꯐꯤꯂꯝꯒꯤ ꯂꯝꯗ ꯁꯤꯡꯊꯥꯕ ꯌꯥꯕ ꯑꯦꯋꯥꯔꯗ ꯈꯔꯗꯤ The Academy Award, Oscar, Palme d'Or, Cannes Film Festival, Golden Globe Award, BAFTA Film Award, Dada Saheb Phalke Award, Film Award, Awards, International Indian Film Academy Awards ꯑꯁꯤꯅꯆꯤꯡꯕ ꯁꯤꯡꯊꯥꯕ ꯌꯥꯏ꯫ ꯏꯟꯗꯤꯌꯥꯒꯤ ꯑꯣꯏꯅꯗꯤ ꯗꯥꯗꯥ ꯁꯥꯍꯦꯕ ꯐꯥꯜꯀꯦ ꯑꯦꯋꯥꯔꯗ ꯍꯥꯏꯕꯁꯤꯅ ꯁꯤꯅꯦꯃꯥꯒꯤ ꯑꯣꯏꯅꯗꯤ ꯈ꯭ꯋꯥꯏꯗꯒꯤ ꯋꯥꯡꯕ ꯑꯦꯋꯥꯔꯗ ꯑꯣꯏꯔꯤ꯫ ꯃꯈꯥ ꯇꯥꯕ ꯄꯥꯎ ꯄꯤꯖꯔꯤ꯫ ꯁꯥꯎꯊ ꯑꯃꯦꯔꯤꯀꯥꯒꯤ ꯈꯣꯡꯆꯠꯀꯤꯗꯃꯛ ꯔꯥꯍꯨꯜ ꯒꯥꯟꯙꯤ ꯏꯟꯗꯤꯌꯥ ꯊꯥꯗꯣꯛꯈ꯭ꯔꯦ꯫ ꯂꯣꯛ ꯁꯚꯥꯗ ꯑꯣꯄꯣꯖꯤꯁꯟꯒꯤ ꯂꯨꯆꯤꯡꯕ ꯑꯣꯏꯔꯤꯕ ꯔꯥꯍꯨꯜ ꯒꯥꯟꯙꯤ ꯁꯥꯎꯊ ꯑꯃꯦꯔꯤꯀꯥꯒꯤ ꯈꯣꯡꯆꯠꯀꯤꯗꯃꯛ ꯉꯁꯤ ꯏꯟꯗꯤꯌꯥ ꯊꯥꯗꯣꯛꯈ꯭ꯔꯦ꯫ ꯈꯣꯡꯆꯠ ꯑꯁꯤꯗ ꯀꯣꯡꯒ꯭ꯔꯦꯁ ꯂꯨꯆꯤꯡꯕ ꯑꯁꯤꯅ ꯁꯥꯎꯊ ꯑꯃꯦꯔꯤꯀꯥꯒꯤ ꯂꯩꯕꯥꯛꯁꯤꯡꯒꯤ ꯄꯣꯂꯤꯇꯤꯀꯦꯜ ꯂꯨꯆꯤꯡꯕꯁꯤꯡ, ꯁꯥꯎꯊ ꯑꯃꯦꯔꯤꯀꯥꯒꯤ ꯃꯍꯩꯔꯣꯏ ꯑꯃꯗꯤ ꯃꯐꯝꯁꯤꯗ ꯂꯩꯔꯤꯕ ꯇꯝꯗꯨꯅ ꯂꯩꯕ ꯏꯟꯗꯤꯌꯥꯒꯤ ꯃꯍꯩꯔꯣꯏꯁꯤꯡ ꯑꯃꯁꯨꯡ ꯕꯤꯖꯤꯅꯦꯁ ꯄꯥꯔꯁꯟ ꯀꯌꯥꯒ ꯎꯅꯗꯨꯅ ꯋꯥꯔꯤ ꯁꯥꯒꯗꯧꯔꯤ꯫ ꯑꯍꯥꯟꯕꯗ ꯔꯥꯍꯨꯜ ꯒꯥꯟꯙꯤꯅ ꯕ꯭ꯔꯥꯖꯤꯜ ꯑꯃꯗꯤ ꯀꯂꯝꯕꯤꯌꯥꯗ ꯆꯠꯇꯨꯅ ꯌꯨꯅꯤꯚꯔꯁꯤꯇꯤꯒꯤ ꯃꯍꯩꯔꯣꯏꯁꯤꯡꯒ ꯋꯥꯔꯤ ꯁꯥꯒꯗꯧꯔꯤ ꯑꯃꯁꯨꯡ ꯂꯩꯕꯥꯛ ꯑꯁꯤꯒꯤ ꯄ꯭ꯔꯁꯤꯗꯦꯟꯠꯁꯤꯡꯒ ꯎꯅꯗꯨꯅ ꯏꯟꯗꯤꯌꯥꯒ ꯂꯩꯅꯔꯤꯕ ꯃꯔꯤꯒꯤ ꯃꯇꯥꯡꯗ ꯋꯥꯔꯤ ꯁꯥꯒꯗꯧꯔꯤ꯫ ꯔꯥꯍꯨꯜ ꯒꯥꯟꯙꯤꯅ ꯋꯥꯔꯤ ꯁꯥꯒꯗꯧꯔꯤꯕ ꯍꯤꯔꯝꯁꯤꯡꯒꯤ ꯃꯅꯨꯡꯗ USꯀꯤ ꯇꯥꯔꯤꯐꯅ ꯏꯟꯗꯤꯌꯥꯗ ꯀꯝꯗꯧꯅ ꯁꯣꯛꯍꯜꯂꯣꯏꯗꯒꯦ ꯍꯥꯏꯕꯒꯤ ꯃꯆꯥꯛꯁꯤꯡ ꯌꯥꯎꯒꯗꯧꯔꯤ ꯍꯥꯏꯔꯤ꯫ ꯄꯥꯔꯂꯤꯌꯥꯃꯦꯟꯇꯔꯤ ꯀꯃꯤꯇꯤꯁꯤꯡꯒꯤ ꯃꯄꯨꯟꯁꯤ ꯆꯍꯤ 2ꯗ ꯁꯥꯡꯗꯣꯛꯍꯟꯅꯕ ꯁꯦꯟꯇꯔ ꯂꯩꯉꯥꯛꯅ ꯊꯧꯔꯥꯡ ꯂꯧꯈꯠꯂꯤ꯫ ꯔꯤꯄꯣꯔꯠ꯫ ꯂꯣ ꯃꯦꯀꯔ ꯈꯔꯅ ꯍꯧꯖꯤꯛ ꯂꯩꯔꯤꯕ ꯄꯥꯔꯂꯤꯌꯥꯃꯦꯟꯇꯔꯤ ꯁ꯭ꯇꯦꯟꯗꯤꯡ ꯀꯃꯤꯇꯤꯁꯤꯡ ꯑꯁꯤꯒꯤ ꯃꯄꯨꯟꯁꯤ ꯑꯁꯤ ꯆꯍꯤ 1ꯗꯃꯛ ꯑꯣꯏꯕꯅ ꯋꯥꯍꯟꯊꯣꯛ ꯂꯩꯕ ꯑꯃꯁꯨꯡ ꯀꯥꯟꯅꯕ ꯊꯕꯛ ꯊꯧꯔꯝꯁꯤꯡ ꯄꯥꯏꯈꯠꯄ ꯉꯝꯗ꯭ꯔꯦ ꯍꯥꯏꯅ ꯋꯥꯀꯠꯂꯛꯄꯗꯒꯤ ꯁꯦꯟꯇꯔ ꯂꯩꯉꯥꯛꯅ ꯄꯥꯔꯂꯤꯌꯥꯃꯦꯟꯇꯔꯤ ꯁ꯭ꯇꯦꯟꯗꯤꯡ ꯀꯃꯤꯇꯤꯒꯤ ꯇꯦꯅ꯭ꯌꯨꯔꯤꯡ ꯑꯁꯤ ꯆꯍꯤ 2ꯗ ꯁꯥꯡꯗꯣꯛꯍꯟꯅꯕ ꯊꯧꯔꯥꯡ ꯄꯥꯏꯈꯠꯈ꯭ꯔꯦ ꯍꯥꯏꯅ ꯑꯦꯖꯦꯟꯁꯤꯒꯤ ꯄꯥꯎꯅ ꯐꯣꯡꯗꯣꯔꯛꯂꯤ꯫ ꯁꯦꯟꯖꯥ ꯊꯨꯝꯖꯥꯒꯤ ꯊꯧꯑꯣꯡ ꯐꯣꯡꯗꯣꯛꯂꯨꯕ ꯀꯁꯥꯔꯒꯤ ꯑꯣꯖꯥ ꯑꯃ ꯁꯤꯅ ꯐꯪꯂꯦ꯫ ꯑꯁꯥꯝꯒꯤ ꯀꯁꯥꯔ ꯗꯤꯁꯇ꯭ꯔꯤꯛꯇ ꯂꯩꯕ ꯎꯖꯥꯅꯒꯔ LP ꯁ꯭ꯀꯨꯜꯗ ꯍꯦꯗ ꯇꯤꯆꯔꯁ ꯏꯟꯆꯥꯔꯖ ꯑꯣꯏꯅ ꯂꯩꯕ ꯑꯔꯤꯟꯗꯝ ꯀꯨꯟꯗꯨ ꯀꯧꯕ ꯑꯣꯖꯥ ꯑꯃꯅ ꯂꯣꯀꯦꯜ ꯑꯦꯖꯨꯀꯦꯁꯟ ꯗꯤꯄꯥꯔꯠꯃꯦꯟꯗ ꯁꯦꯟꯖꯥ ꯊꯨꯝꯖꯥꯒꯤ ꯊꯕꯛ ꯇꯧꯔꯦ ꯍꯥꯏꯅ ꯐꯣꯡꯗꯣꯛꯂꯨꯔꯕ ꯃꯇꯨꯡ, ꯆꯤꯡꯅꯅꯤꯡꯉꯥꯏ ꯑꯣꯏꯕ ꯃꯑꯣꯡꯗ ꯑꯣꯖꯥ ꯑꯁꯤ ꯊꯥ ꯑꯁꯤꯒꯤ 18ꯗ ꯃꯅꯥꯛ ꯅꯛꯄꯗ ꯂꯩꯕ ꯔꯦꯜꯋꯦ ꯁ꯭ꯇꯦꯁꯟ ꯇ꯭ꯔꯦꯛꯇ ꯑꯁꯤꯕ ꯍꯛꯆꯥꯡ ꯑꯣꯏꯅ ꯐꯪꯂꯦ ꯍꯥꯏꯅ All Assam Primary Teachers Association, AAPTAꯅ ꯐꯣꯡꯗꯣꯔꯛꯈ꯭ꯔꯦ꯫ AAPTAꯅ ꯐꯣꯡꯗꯣꯔꯛꯈꯤꯕꯗ, ꯑꯣꯖꯥ ꯑꯔꯕꯤꯟ ꯀꯨꯟꯗꯨꯅ ꯂꯩꯔꯤꯉꯩ ꯃꯇꯝꯗ ꯂꯣꯀꯦꯜ ꯑꯦꯖꯨꯀꯦꯁꯟ ꯗꯤꯄꯥꯔꯠꯃꯦꯟꯒꯤ ꯃꯀꯣꯛ ꯊꯣꯡꯕ ꯑꯣꯊꯣꯔꯤꯇꯤꯁꯤꯡꯗꯒꯤ ꯑꯀꯟꯕ ꯄ꯭ꯔꯦꯁꯔ ꯄꯤꯔꯛꯈꯤꯕ ꯂꯩꯈꯤ꯫ ꯑꯦꯗꯃꯤꯅꯤꯁꯇ꯭ꯔꯦꯇꯤꯚ ꯄ꯭ꯔꯣꯁꯤꯖꯔ ꯑꯃꯗꯤ ꯚꯦꯟꯗꯔ ꯁꯦꯂꯦꯛꯁꯟꯒꯤ ꯃꯇꯥꯡꯗ ꯃꯀꯣꯛ ꯊꯣꯡꯕ ꯑꯣꯊꯣꯔꯤꯇꯤꯁꯤꯡꯅ ꯅꯝꯐꯨꯗ ꯑꯣꯖꯥ ꯑꯔꯤꯃꯟ ꯀꯨꯟꯗꯨꯕꯨ ꯃꯈꯣꯏꯒꯤ ꯌꯥꯊꯪ ꯏꯍꯟꯈꯤꯕ ꯂꯩꯈꯤ꯫ ꯑꯣꯖꯥ ꯑꯁꯤꯅ ꯁꯤꯗ꯭ꯔꯤꯉꯩ ꯅꯨꯃꯤꯠ ꯅꯤꯅꯤꯒꯤ ꯃꯃꯥꯡꯗ ꯐꯦꯁꯕꯨꯛꯇ ꯃꯁꯥꯃꯛꯅ ꯂꯣꯀꯦꯜ ꯑꯦꯖꯨꯀꯦꯁꯟ ꯗꯤꯄꯥꯔꯠꯃꯦꯟꯠꯀꯤ ꯃꯤꯑꯣꯠ ꯃꯤꯅꯩ ꯈꯥꯡꯕ ꯉꯝꯗ꯭ꯔꯦ ꯑꯃꯁꯨꯡ ꯁꯦꯟꯖꯥ ꯊꯨꯝꯖꯥꯒꯤ ꯊꯕꯛ ꯆꯥꯎꯅ ꯇꯧꯔꯦ ꯍꯥꯏꯅ ꯚꯤꯗꯤꯑꯣ ꯊꯥꯒꯠꯂꯝꯈꯤꯕꯁꯨ ꯂꯩꯈꯤ ꯍꯥꯏꯔꯤ꯫ ꯄꯥꯀꯤꯁꯇꯥꯟꯒ ꯂꯤꯡꯛ ꯂꯩꯕꯒꯤ ꯃꯤꯠꯌꯦꯡꯗ ꯁꯣꯅꯝ ꯋꯥꯡꯆꯨꯛꯀꯤ ꯃꯊꯛꯇ ꯊꯤꯖꯤꯜꯂꯤ, ꯂꯗꯥꯈ DGP꯫ ꯂꯗꯥꯈꯀꯤ ꯗꯥꯏꯔꯦꯛꯇꯔ ꯖꯦꯅꯔꯦꯜ ꯑꯣꯐ ꯄꯨꯂꯤꯁ, DGP, singer Rajan ꯖꯝꯋꯥꯜꯅ ꯑꯦꯛꯇꯤꯚꯤꯁ ꯁꯣꯅꯝ ꯋꯥꯡꯆꯨꯛ ꯑꯁꯤ ꯄꯥꯀꯤꯁꯇꯥꯟꯒ ꯇꯣꯉꯥꯟ ꯇꯣꯉꯥꯟꯕ ꯂꯝꯗ ꯃꯔꯤ ꯂꯩꯅꯩ ꯍꯥꯏꯕꯒꯤ ꯃꯤꯠꯌꯦꯡꯗ ꯃꯍꯥꯛꯀꯤ ꯃꯊꯛꯇ ꯊꯤ ꯍꯨꯝꯕꯒꯤ ꯊꯕꯛ ꯆꯠꯊꯔꯤ ꯍꯥꯏꯅ ꯐꯣꯡꯗꯣꯛꯈ꯭ꯔꯦ꯫ ꯁꯣꯅꯝ ꯋꯥꯡꯆꯨꯛ ꯑꯁꯤ ꯂꯦꯍꯒꯤ ꯚꯥꯏꯑꯣꯂꯦꯟꯁꯀꯤ ꯊꯧꯗꯣꯛꯀ ꯃꯔꯤ ꯂꯩꯅꯅ ꯅꯦꯁꯅꯦꯜ ꯁꯦꯀ꯭ꯌꯨꯔꯤꯇꯤ ꯑꯦꯛꯠ, NSAꯒꯤ ꯃꯈꯥꯗ ꯐꯥꯈꯤꯕꯅꯤ꯫ ꯂꯗꯥꯈ ꯄꯨꯂꯤꯁꯅ ꯁꯣꯅꯝ ꯋꯥꯡꯆꯨꯛ ꯑꯁꯤ ꯍꯧꯈꯤꯕ ꯌꯨꯝꯁꯀꯩꯁ ꯅꯨꯃꯤꯠꯇ ꯊꯣꯛꯈꯤꯕ ꯚꯥꯏꯑꯣꯂꯦꯟꯁꯀꯤ ꯊꯧꯗꯣꯛ ꯑꯗꯨ ꯃꯍꯥꯛꯅ ꯊꯣꯛꯍꯟꯕꯅꯤ ꯍꯥꯏꯅ ꯃꯔꯥꯜ ꯁꯤꯈꯤꯕꯅꯤ꯫ ꯍꯧꯖꯤꯛ ꯍꯧꯖꯤꯛ ꯑꯦꯛꯇꯤꯚꯤꯁ ꯁꯣꯅꯝ ꯋꯥꯡꯆꯨꯛ ꯖꯣꯙꯄꯨꯔ ꯁꯦꯟꯇ꯭ꯔꯦꯜ ꯖꯦꯜꯗ ꯊꯝꯂꯤ꯫ ꯃꯍꯥꯛꯀꯤ ꯃꯊꯛꯇ ꯄꯥꯀꯤꯁꯇꯥꯟꯒ ꯃꯔꯤ ꯂꯩꯅꯩ ꯍꯥꯏꯗꯨꯅ ꯊꯤ ꯍꯨꯝꯕꯒꯤ ꯊꯕꯛ ꯆꯠꯊꯔꯤꯕꯁꯤ ꯐꯣꯔꯦꯟ ꯐꯟꯗꯤꯡꯒ ꯃꯔꯤ ꯂꯩꯅꯅꯅꯤ꯫ ꯃꯁꯤꯗ ꯅꯠꯇꯅ ꯁꯣꯅꯝ ꯋꯥꯡꯆꯨꯛꯅ ꯄꯥꯀꯤꯁꯇꯥꯟ ꯌꯥꯎꯅ ꯑꯇꯣꯞꯄ ꯂꯩꯕꯥꯛꯁꯤꯡꯗ ꯆꯠꯈꯤꯕ ꯈꯣꯡꯆꯠ ꯀꯌꯥꯕꯨ ꯂꯗꯥꯈ ꯄꯨꯂꯤꯁꯅ ꯆꯤꯡꯅꯅꯤꯡꯉꯥꯏ ꯑꯣꯏꯕ ꯈꯣꯡꯆꯠꯅꯤ ꯍꯥꯏꯗꯨꯅ ꯊꯤ ꯍꯨꯝꯕꯒꯤ ꯊꯕꯛ ꯆꯠꯊꯔꯤ ꯍꯥꯏꯔꯤ꯫ ꯂꯗꯥꯈꯀꯤ DGPꯅ ꯁꯣꯅꯝ ꯋꯥꯡꯆꯨꯛꯇ ꯄꯥꯀꯤꯁꯇꯥꯟ ꯑꯃꯗꯤ ꯕꯪꯒ꯭ꯂꯥꯗꯦꯁꯇ ꯆꯠꯇꯨꯅ ꯊꯧꯔꯝ ꯀꯌꯥꯗ ꯁꯔꯨꯛ ꯌꯥꯈꯤ ꯍꯥꯏꯅ ꯃꯔꯥꯜ ꯁꯤꯔꯤ꯫ ꯍꯧꯖꯤꯛ ꯁꯥꯟꯅꯕꯒꯤ ꯄꯥꯎ ꯃꯤꯌꯥꯝꯗ ꯑꯃꯨꯛ ꯇꯥꯍꯟꯖꯔꯤ꯫ MLLCC Langmeidong ꯑꯃꯁꯨꯡ SWC ꯃꯥꯏ ꯄꯥꯛꯈ꯭ꯔꯦ꯫ ꯗꯤꯁꯇ꯭ꯔꯤꯛ ꯁ꯭ꯄꯣꯔꯠ ꯑꯦꯁꯣꯁꯤꯌꯦꯁꯟ, DSA, ꯀꯛꯆꯤꯡꯅ ꯁꯤꯟꯗꯨꯅ ꯑꯦꯁꯣꯁꯤꯌꯦꯁꯟ ꯑꯁꯤꯒꯤ ꯄ꯭ꯂꯦꯒ꯭ꯔꯥꯎꯟꯗ ꯊꯥ ꯑꯁꯤꯒꯤ 21ꯗꯒꯤ ꯍꯧꯔꯒ ꯆꯠꯊꯔꯤꯕ 22ꯔꯛ ꯁꯨꯕ KSH ꯂꯩꯍꯥꯎ ꯗꯦꯕꯤ memorial super division football league tournament 2025ꯒꯤ ꯑꯣꯏꯅ ꯉꯁꯤ ꯁꯥꯟꯅꯈꯤꯕ ꯇꯣꯉꯥꯟ ꯇꯣꯉꯥꯟꯕ ꯃꯦꯆꯁꯤꯡꯗ MLLCC Langmeidong ꯑꯃꯗꯤ SWC ꯀꯩꯔꯛ ꯇꯤꯝꯁꯤꯡ ꯃꯥꯏ ꯄꯥꯛꯈ꯭ꯔꯦ꯫ DSA ꯀꯛꯆꯤꯡꯒꯤ ꯃꯈꯥꯗ ꯂꯩꯕ ꯇꯣꯉꯥꯟ ꯇꯣꯉꯥꯟꯕ ꯇꯤꯝ ꯇꯔꯦꯠꯅ ꯁꯔꯨꯛ ꯌꯥꯔꯒ ꯆꯠꯊꯔꯤꯕ ꯂꯤꯒ ꯑꯁꯤꯒꯤ ꯉꯁꯤ ꯁꯥꯟꯅꯈꯤꯕ ꯑꯍꯥꯟꯕ ꯔꯥꯎꯟꯒꯤ ꯑꯍꯨꯝꯁꯨꯕ ꯂꯤꯒ ꯃꯦꯆꯇ MLLCC ꯂꯥꯡꯃꯩꯗꯣꯡꯅ AMSWC ꯀꯩꯔꯛ ꯃꯈꯥꯕꯨ ꯄꯥꯟꯖꯜ 5-0ꯗ ꯃꯥꯏꯊꯤꯕ ꯄꯤꯈ꯭ꯔꯦ꯫ ꯑꯃꯔꯣꯝꯗ, ꯉꯁꯤ ꯁꯥꯟꯅꯈꯤꯕ ꯑꯅꯤꯁꯨꯕ ꯔꯥꯎꯟꯒꯤ ꯃꯔꯤꯁꯨꯕ ꯂꯤꯒ ꯃꯦꯆꯇ SWC ꯀꯩꯔꯛ ꯑꯃꯁꯨꯡ ꯁꯨꯒꯅꯨ FCꯒꯤ ꯃꯔꯛꯇ ꯂꯝꯕꯥ ꯇꯧꯅꯈꯤ꯫ ꯇꯤꯝ ꯑꯅꯤꯒꯤ ꯃꯔꯛꯇ ꯉꯁꯤ ꯁꯥꯟꯅꯈꯤꯕ ꯃꯦꯆ ꯑꯗꯨꯒꯤ ꯑꯣꯏꯅ SWC ꯀꯩꯔꯛꯅ ꯃꯦꯆ ꯑꯗꯨ ꯂꯥꯛꯆꯅ ꯄꯥꯟꯖꯜ 5-0ꯗ ꯃꯥꯏꯊꯤꯕ ꯄꯤꯕ ꯉꯝꯈꯤꯕꯅꯤ ꯍꯥꯏꯔꯤ꯫ North Eastern Reorganising Cultural Association Football Clubꯀꯤ ꯆꯍꯤ 60 ꯃꯄꯨꯡ ꯐꯥꯔꯛꯄꯒꯤ ꯗꯥꯏꯃꯟ ꯖꯨꯕꯤꯂꯤ ꯄꯥꯡꯊꯣꯛꯈ꯭ꯔꯦ꯫ ꯃꯅꯤꯄꯨꯔꯒꯤ ꯃꯃꯤꯡ ꯂꯩꯔꯕ ꯀ꯭ꯂꯕ ꯑꯃ ꯑꯣꯏꯔꯤꯕ North Eastern Organising Cultural Association Football Club, NEROCA FCꯅ ꯆꯍꯤ 60 ꯃꯄꯨꯡ ꯐꯥꯔꯛꯄꯒꯤ ꯗꯥꯏꯃꯟ ꯖꯨꯕꯤꯂꯤ ꯊꯧꯔꯝ ꯉꯁꯤ ꯄꯥꯡꯊꯣꯛꯈ꯭ꯔꯦ ꯍꯥꯏꯔꯤ꯫ National Senior Sharir Sarath Federation Cupꯀꯤꯗꯃꯛ ꯏꯝꯐꯥꯜ ꯊꯥꯗꯣꯛꯈ꯭ꯔꯦ꯫ ꯁꯔꯤꯠ ꯁꯔꯥꯠ ꯐꯦꯗꯔꯦꯁꯟ ꯑꯣꯐ ꯏꯟꯗꯤꯌꯥꯒꯤ ꯃꯤꯠꯌꯦꯡ ꯃꯈꯥꯗ ꯁꯔꯤꯠ ꯁꯔꯥꯠ ꯃꯥꯔꯁꯦꯜ ꯑꯥꯔꯠꯁ ꯑꯁꯥꯝꯅ ꯁꯤꯟꯗꯨꯅ ꯍꯌꯦꯡꯗꯒꯤ ꯍꯧꯔꯒ ꯊꯥ ꯑꯁꯤꯒꯤ 30 ꯐꯥꯎꯕ ꯑꯁꯥꯝꯒꯤ ꯁꯤꯕꯁꯥꯒꯔ ꯗꯤꯁꯇ꯭ꯔꯤꯛꯇ ꯂꯩꯕ ꯃꯅꯤꯄꯨꯔꯤ ꯀꯝꯃꯨꯅꯤꯇꯤ ꯍꯣꯜꯗ ꯄꯥꯡꯊꯣꯛꯀꯗꯧꯔꯤꯕ ꯑꯅꯤꯔꯛ ꯁꯨꯕ ꯅꯦꯁꯅꯦꯜ ꯁꯦꯅꯤꯌꯔ ꯁꯔꯤꯠ ꯁꯔꯥꯠ ꯐꯦꯗꯔꯦꯁꯟ ꯀꯞ 2025ꯗ ꯁꯔꯨꯛ ꯌꯥꯒꯗꯕ ꯃꯅꯤꯄꯨꯔꯒꯤ ꯇꯤꯝ ꯉꯔꯥꯡ ꯏꯝꯐꯥꯜ ꯊꯥꯗꯣꯛꯈ꯭ꯔꯦ꯫ ꯉꯔꯥꯡ ꯏꯝꯐꯥꯜ ꯊꯥꯗꯣꯛꯈ꯭ꯔꯕ ꯇꯤꯝꯗ ꯌꯥꯎꯔꯤꯕ ꯃꯅꯤꯄꯨꯔꯒꯤ ꯁꯥꯟꯅꯔꯣꯏꯁꯤꯡ ꯑꯗꯨꯗꯤ ꯍꯨꯏꯗ꯭ꯔꯣꯝ ꯍꯦꯅꯤꯊꯣꯏ, ꯂꯥꯏꯁ꯭ꯔꯝ ꯄ꯭ꯔꯤꯊꯤꯕꯤꯔꯥꯖ, ꯃꯥꯏꯕꯝ ꯑꯍꯣꯡꯖꯥꯎ, ꯑꯦꯂꯥꯡꯕꯝ ꯖꯣꯏꯆꯟꯗ꯭ꯔ, ꯈꯦꯇ꯭ꯔꯤꯃꯌꯨꯝ ꯇꯣꯝꯊꯤꯟ ꯃꯩꯇꯩ, ꯍꯥꯎꯕꯝ ꯁꯨꯅꯨꯇꯥ ꯆꯅꯨ ꯑꯃꯁꯨꯡ ꯅꯤꯡꯊꯧꯖꯝ ꯊꯣꯏꯁꯅꯥꯅꯤ꯫ ꯑꯗꯨꯒ ꯑꯣꯐꯤꯁꯤꯌꯦꯜ ꯑꯣꯏꯅ ꯌꯥꯎꯔꯤꯕꯁꯤꯡꯅ ꯂꯥꯏꯁ꯭ꯔꯝ ꯂꯁꯥꯃꯨꯜ, ꯅꯥꯔꯩꯂꯥꯛꯄꯝ ꯖꯤꯕꯟ, ꯅꯤꯡꯊꯧꯖꯝ ꯏꯕꯣꯍꯜ ꯃꯩꯇꯩ, ꯈꯨꯔꯥꯏꯖꯝ ꯅꯤꯜꯀꯥꯟꯇ, ꯁꯧꯒ꯭ꯔꯥꯛꯄꯝ ꯕꯤꯁꯦꯁꯣꯔ ꯃꯩꯇꯩ, ꯂꯥꯏꯁ꯭ꯔꯝ ꯅꯦꯍꯔꯨ, ꯀꯦꯅꯤꯋꯥꯔꯠ ꯌꯥꯝꯕꯦꯝ, ꯈꯦꯇ꯭ꯔꯤꯃꯌꯨꯝ ꯕꯤꯁ꯭ꯋꯖꯤꯠ ꯃꯩꯇꯩꯅꯤ꯫ ꯉꯔꯥꯡ ꯏꯝꯐꯥꯜ ꯊꯥꯗꯣꯛꯈ꯭ꯔꯕ ꯃꯅꯤꯄꯨꯔꯒꯤ ꯇꯤꯝ ꯑꯗꯨ ꯁꯧꯒꯥꯛꯄꯝ ꯕꯤꯁꯦꯁꯣꯔ ꯃꯩꯇꯩꯅ ꯇꯤꯝ ꯀꯣꯆ ꯑꯣꯏꯅ, ꯈꯨꯔꯥꯏꯖꯝ ꯅꯤꯂꯀꯥꯟꯇꯅ ꯇꯤꯝ ꯃꯦꯅꯦꯖꯔ ꯑꯣꯏꯅ ꯂꯨꯆꯤꯡꯂꯤ ꯍꯥꯏꯔꯤ꯫ ꯁꯤꯒ ꯂꯣꯏꯅꯅ ꯂꯣꯏꯖꯔꯦ ꯉꯁꯤ ꯐꯣꯡꯕ ꯍꯨꯏꯌꯦꯟ ꯂꯥꯟꯄꯥꯎ ꯄꯥꯎꯆꯦꯗꯒꯤ ꯈꯣꯝꯖꯤꯟꯖꯕ ꯃꯔꯨꯑꯣꯏꯕ ꯄꯥꯎꯁꯤꯡ꯫ ꯈ꯭ꯋꯥꯏ ꯄꯨꯝꯅꯃꯛꯄꯨ ꯑꯃꯨꯛꯀ ꯍꯟꯅ ꯈꯨꯔꯨꯝꯖꯔꯤ꯫